ꯑꯍꯥꯟꯕꯃꯛꯇꯗ ꯃꯤꯔꯦꯜꯒꯤ ꯃꯤꯡꯁꯦꯜꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛ ꯉꯁꯤ ꯂꯦꯝꯕꯒꯤ 19ꯁꯨꯕ ꯁꯔꯨꯛ ꯈꯨꯗꯣꯞꯀꯤ ꯁꯤꯖꯟ 2 ꯄꯨꯗꯨꯅ ꯂꯥꯛꯆꯔꯤ꯫ ꯋꯥꯔꯤ ꯑꯁꯤ ꯀꯔꯤ ꯑꯣꯏꯔꯛꯄ, ꯀꯔꯤ ꯊꯣꯛꯂꯛꯄ ꯍꯥꯏꯕꯗꯨ ꯍꯧꯖꯤꯛ ꯋꯥꯔꯤ ꯑꯁꯤ ꯇꯥꯃꯤꯟꯅꯔꯒ ꯃꯌꯥꯝ ꯄꯨꯟꯅ ꯈꯪꯃꯤꯟꯅꯔꯁꯤ꯫ ꯑꯁꯨꯝꯅ ꯑꯍꯤꯡ ꯑꯗꯨꯃ ꯃꯈꯣꯏ ꯃꯌꯥꯝ ꯑꯗꯣ ꯀꯤꯅ ꯀꯤꯅ ꯂꯦꯜꯂꯤ꯫ ꯃꯄꯥꯜꯗꯒꯤ ꯑꯀꯤꯕ ꯐꯪꯂꯕ ꯁꯞꯇ꯭ꯔ ꯀꯌꯥ ꯑꯃꯗꯤ ꯑꯗꯨꯃꯛ ꯇꯧꯔꯛꯏ꯫ ꯊꯣꯡ ꯑꯗꯨꯗ ꯀꯟꯅ ꯀꯟꯅ ꯊꯤꯟꯕ, ꯑꯗꯨꯕꯨ ꯌꯨꯝ ꯑꯗꯨꯒꯤ ꯃꯅꯨꯡ ꯑꯗꯨꯗ ꯂꯩꯔꯤꯕ ꯃꯈꯣꯏ ꯃꯌꯥꯝ ꯑꯗꯨꯗꯤ ꯑꯀꯤꯕꯇꯅ ꯃꯁꯥ ꯑꯗꯨ ꯌꯣꯝꯂꯤ꯫ ꯀꯔꯤ ꯇꯧꯗꯣꯏꯅꯣ ꯍꯥꯏꯕ ꯈꯪꯂꯝꯗꯦ꯫ ꯂꯦꯝꯕꯁꯨ ꯑꯗꯨ ꯃꯉꯥꯏ꯫ ꯃꯍꯥꯛꯇꯤ ꯂꯧꯁꯤꯡ ꯂꯩꯕꯅꯤꯅ ꯃꯍꯥꯛꯅ ꯄꯥꯝꯕꯩ ꯀꯌꯥ ꯑꯃ ꯇꯧꯗꯨꯅ ꯊꯣꯡ ꯑꯗꯨꯗ ꯀꯟꯅ ꯀꯟꯅ ꯊꯣꯝꯖꯤꯜꯂꯛꯂꯤꯕ ꯑꯗꯣ ꯃꯍꯥꯛꯅ ꯇꯥꯛꯇꯨꯅ ꯃꯈꯣꯏ ꯃꯌꯥꯝ ꯑꯗꯨꯅ ꯊꯣꯡ ꯑꯗꯨꯕꯨ ꯉꯥꯛꯍꯜꯂꯤ꯫ ꯉꯥꯛꯇ꯭ꯔꯕꯗꯤ ꯊꯣꯡ ꯑꯗꯣ ꯁꯣꯏꯗꯅ ꯐꯛꯇꯣꯔꯛꯀꯗꯕꯅꯤ, ꯑꯁꯤ ꯈꯪꯕꯅ ꯉꯥꯛꯍꯜꯂꯤꯕꯅꯤ꯫ ꯌꯨꯝ ꯑꯗꯨꯒꯤ ꯑꯀꯣꯏꯕ ꯑꯗꯨꯗ ꯁꯞꯇ꯭ꯔ ꯀꯌꯥ ꯑꯃꯒ ꯂꯣꯏꯅꯗꯨꯅ ꯇꯨꯡ ꯇꯨꯡ ꯆꯦꯟꯕ ꯆꯣꯡꯕ ꯀꯌꯥ ꯑꯃꯁꯨ ꯇꯧꯔꯤꯕꯅꯤ꯫ ꯑꯗꯨꯕꯨ ꯂꯦꯝꯕꯅ ꯃꯈꯣꯏ ꯃꯌꯥꯝ ꯑꯗꯨꯗ ꯑꯁꯨꯝꯅ ꯍꯥꯏꯗꯨꯅ ꯃꯈꯣꯏꯒꯤ ꯄꯨꯛꯅꯤꯡ ꯑꯗꯣ ꯐꯥꯊꯕꯤꯔꯤ꯫ ꯂꯦꯝꯕꯅ ꯉꯥꯡꯕ ꯋꯥꯁꯤꯡꯗꯤ ꯃꯈꯣꯏꯅ ꯈꯪꯕꯒꯨꯝꯅ ꯇꯧꯔꯤ꯫ ꯑꯁꯨꯝ ꯇꯧꯅ ꯂꯦꯝꯕ ꯑꯃꯁꯨꯡ ꯃꯈꯣꯏ ꯃꯌꯥꯝ ꯑꯗꯨꯅ ꯑꯍꯤꯡ ꯑꯗꯨꯃ ꯋꯥꯅ ꯂꯦꯜꯂꯤ꯫ ꯎꯆꯤꯟ ꯅꯥꯆꯤꯟꯅ ꯍꯧꯖꯤꯛꯇꯤ ꯅꯣꯡ ꯑꯗꯣ ꯇꯞꯅ ꯇꯞꯅ ꯉꯥꯟꯊꯣꯔꯛꯂꯤ꯫ ꯅꯣꯡ ꯉꯥꯜꯂꯛꯂꯕ, ꯉꯥꯟꯐꯨꯡ ꯉꯥꯟꯐꯨꯡ ꯇꯧꯔꯛꯂꯕ ꯃꯇꯝ ꯑꯗꯨꯗ ꯇꯝꯅꯕ ꯑꯀꯤꯕ ꯑꯗꯨꯁꯨ ꯐꯈ꯭ꯔꯦ, ꯀꯔꯤꯃꯠꯇ ꯇꯧꯔꯛꯈꯤꯗ꯭ꯔꯦ꯫ ꯂꯦꯝꯕ ꯑꯃꯁꯨꯡ ꯃꯈꯣꯏ ꯃꯌꯥꯝ ꯑꯗꯨꯗꯤ ꯑꯍꯤꯡꯒ ꯇꯨꯝꯗꯕꯅ ꯊꯋꯥꯏ ꯑꯗꯨꯒꯤ ꯃꯤꯑꯣꯠ ꯃꯤꯅꯩ ꯑꯗꯨꯅ ꯍꯧꯖꯤꯛꯇ ꯃꯁꯥꯁꯤꯡ ꯑꯗꯣ ꯋꯥꯔꯗꯨꯅ ꯂꯩꯃꯥꯏꯊꯛ ꯑꯗꯨꯗ ꯕꯣꯝ ꯕꯣꯝ ꯇꯥꯗꯨꯅ ꯇꯨꯝꯊꯅꯈ꯭ꯔꯦ꯫ ꯂꯦꯝꯕꯁꯨ ꯃꯍꯥꯛꯀꯤ ꯐꯝꯕꯥꯜ ꯊꯛ ꯑꯗꯨꯗ ꯒꯣꯔꯣ ꯒꯣꯔꯣ ꯅꯥꯈꯣꯛꯇꯨꯅ ꯇꯨꯝꯊꯈ꯭ꯔꯦ꯫ ꯑꯇꯣꯞꯄ ꯁꯪꯁꯤꯡ ꯑꯗꯨꯗ ꯂꯩꯔꯤꯕ ꯃꯌꯥꯝ ꯑꯗꯨꯗꯤ ꯍꯧꯒꯠꯅꯔꯛꯄ ꯌꯥꯎꯔꯕꯅꯤ꯫ ꯑꯗꯨꯕꯨ ꯉꯔꯥꯡꯒꯤ ꯑꯀꯤꯕ ꯐꯪꯂꯕ ꯁꯥꯇ꯭ꯔ ꯀꯌꯥ ꯑꯗꯨꯅ ꯍꯧꯒꯠꯂꯕꯁꯨ ꯃꯄꯥꯜꯗ ꯊꯣꯛꯂꯛꯄ ꯉꯝꯗ꯭ꯔꯤ꯫ ꯑꯁꯨꯝꯅ ꯍꯧꯈꯤꯕꯅ ꯍꯧꯖꯤꯛꯇꯤ ꯅꯨꯃꯤꯠ ꯑꯗꯨꯅ ꯇꯔꯪ ꯇꯔꯪ ꯊꯣꯛꯂꯛꯄ ꯃꯇꯝ ꯑꯗꯨ ꯑꯣꯏꯁꯤꯜꯂꯛꯂꯤ꯫ ꯎꯃꯪ ꯑꯗꯨꯗ ꯂꯩꯕ ꯁꯥ ꯀꯌꯥ ꯑꯃꯁꯨ ꯈꯣꯡꯕꯒꯤ ꯃꯈꯣꯜꯇꯅ ꯎꯃꯪ ꯑꯗꯣ ꯄꯨꯡꯅꯤꯟ ꯅꯤꯜꯂꯤ꯫ ꯁꯪ ꯑꯇꯩ ꯑꯗꯨꯗ ꯂꯩꯔꯤꯕ ꯃꯈꯣꯏ ꯃꯌꯥꯝ ꯑꯗꯨꯁꯨ ꯊꯣꯛꯂꯛꯅꯕ ꯌꯥꯎꯅꯔꯤ꯫ ꯑꯗꯨꯕꯨ ꯂꯦꯝꯕꯅ ꯂꯩꯔꯤꯕ ꯁꯪ ꯑꯗꯨꯗꯤ ꯃꯅꯥ ꯃꯅꯤꯜ ꯅꯥꯏꯗꯦ, ꯇꯨꯃꯤꯟ ꯇꯨꯃꯤꯟꯅ ꯂꯩ꯫ ꯊꯣꯡ ꯑꯗꯨꯁꯨ ꯆꯦꯠꯅ ꯂꯣꯟꯁꯤꯟꯈ꯭ꯔꯕꯅꯤ꯫ ꯃꯈꯣꯏ ꯑꯇꯩꯁꯤꯡ ꯑꯗꯨꯁꯨ ꯊꯣꯛꯂꯛꯅꯔꯤ꯫ ꯑꯗꯨꯒ ꯂꯦꯝꯕꯅ ꯂꯩꯔꯤꯕ ꯁꯪ ꯑꯗꯣꯝꯗ ꯂꯥꯛꯏ꯫ ꯃꯈꯣꯏ ꯃꯌꯥꯝ ꯑꯗꯨꯗꯤ ꯑꯉꯛꯄ ꯐꯪꯅ ꯀꯤꯔꯦ꯫ ꯁꯪ ꯑꯗꯨꯒꯤ ꯊꯣꯡꯖꯤꯜ ꯃꯄꯥ ꯑꯗꯨꯗ ꯃꯤꯑꯣꯏ ꯑꯃꯒꯤ ꯑꯀꯛꯄ ꯃꯀꯣꯛ ꯑꯗꯣ ꯅꯣꯡꯗꯨꯝ ꯑꯣꯜꯂꯒ ꯇꯥꯔꯤꯕ ꯑꯗꯨ ꯎꯔꯒ, ꯁꯪ ꯑꯗꯨꯒꯤ ꯑꯋꯥꯡ ꯅꯥꯀꯜ ꯑꯗꯨꯗꯅ ꯃꯀꯣꯛ ꯌꯥꯎꯗ꯭ꯔꯕ ꯍꯛꯆꯥꯡ ꯑꯗꯣ ꯅꯨꯡ ꯑꯣꯟꯗꯨꯅ ꯇꯥꯔꯤꯕ ꯑꯗꯣ ꯁꯛꯇꯝꯁꯤꯡ ꯑꯗꯨ ꯂꯣꯏꯅ ꯎꯔꯨꯕꯗ ꯃꯈꯣꯏ ꯃꯌꯥꯝ ꯑꯗꯨ ꯏꯄꯥꯏ ꯊꯐꯥꯏꯔꯦ꯫ ꯃꯁꯥ ꯑꯗꯨ ꯊꯛ ꯊꯛ ꯅꯤꯛꯏ꯫ ꯃꯁꯥꯁꯤꯡ ꯑꯗꯨ ꯏꯍꯩ ꯍꯩꯅꯔꯝꯗꯦ꯫ ꯃꯈꯣꯏ ꯃꯌꯥꯝ ꯑꯗꯨꯒꯤ ꯃꯔꯛꯇ ꯅꯨꯄꯤ ꯑꯃꯅ ꯂꯩꯃꯥꯏ ꯊꯛꯇ ꯇꯥꯔꯤꯕ ꯂꯦꯝꯕꯒꯤ ꯊꯥꯡꯁꯥꯡ ꯑꯗꯣ ꯈꯨꯟꯀꯠꯂꯤ꯫ ꯊꯥꯡꯁꯥꯡ ꯑꯗꯨꯗ ꯏ ꯅꯥꯏꯗꯅ ꯏꯇꯩ ꯇꯩꯔꯤ꯫ ꯍꯧꯖꯤꯛꯇꯤ ꯂꯩꯔꯤꯕ ꯃꯈꯣꯏ ꯃꯌꯥꯝ ꯑꯗꯣ ꯂꯦꯝꯕꯅ ꯂꯩꯔꯤꯕ ꯁꯪ ꯑꯗꯨꯒꯤ ꯊꯣꯡ ꯑꯗꯨꯗ ꯀꯟꯅ ꯀꯟꯅ ꯊꯤꯜꯂꯛꯏ꯫ ꯃꯈꯣꯏꯒꯤ ꯃꯔꯣꯜꯗ ꯋꯥ ꯀꯌꯥ ꯑꯃꯁꯨ ꯉꯥꯡꯅꯔꯤ꯫ ꯊꯣꯡ ꯑꯗꯣ ꯂꯦꯞꯇꯅ ꯊꯤꯜꯂꯛꯄ ꯑꯗꯨꯗ ꯃꯈꯣꯏꯁꯤꯡ ꯑꯗꯨꯁꯨ ꯃꯤꯀꯞ ꯊꯣꯔꯛꯅꯔꯤ꯫ ꯂꯦꯝꯕꯗꯤ ꯏꯁꯤ ꯁꯤꯊꯈꯩ ꯑꯗꯨꯃꯛ ꯇꯨꯝꯂꯤ꯫ ꯃꯈꯣꯏ ꯑꯃꯅ ꯊꯣꯡ ꯑꯗꯨ ꯍꯥꯡꯗꯣꯔꯛꯏ꯫ ꯑꯁꯨꯝꯅ ꯃꯈꯣꯏ ꯃꯌꯥꯝ ꯑꯗꯨꯗꯤ ꯂꯣꯏꯅꯃꯛ ꯍꯧꯒꯠꯅꯈ꯭ꯔꯦ꯫ ꯂꯦꯝꯕꯗꯤ ꯃꯆꯤ ꯂꯦꯡꯗ ꯇꯨꯝꯂꯤ꯫ ꯂꯦꯝꯕꯒ ꯁꯪ ꯑꯗꯨꯗ ꯄꯨꯟꯅ ꯑꯍꯤꯡ ꯂꯦꯛꯃꯤꯟꯅꯈꯤꯕ ꯃꯈꯣꯏꯁꯤꯡ ꯑꯗꯨꯅ ꯑꯇꯣꯞꯄ ꯃꯈꯣꯏ ꯃꯌꯥꯝ ꯑꯗꯨꯗ ꯃꯈꯣꯏꯒꯤ ꯃꯔꯣꯜꯗ ꯋꯥ ꯀꯌꯥ ꯑꯃꯁꯨ ꯍꯥꯏꯔꯤ, ꯋꯥꯔꯤ ꯀꯌꯥ ꯑꯃꯁꯨ ꯁꯥꯔꯤ꯫ ꯉꯔꯥꯡ ꯑꯍꯤꯡ ꯊꯣꯛꯈꯤꯕ, ꯊꯦꯡꯅꯈꯤꯕ ꯑꯃꯗꯤ ꯂꯦꯝꯕꯒꯤ ꯇꯧꯕ ꯉꯝꯕ ꯊꯥꯡꯁꯥꯡ ꯑꯁꯤꯒꯤ ꯃꯒꯨꯟꯁꯤꯡ ꯑꯗꯨ ꯍꯧꯖꯤꯛꯇꯤ ꯃꯈꯣꯏ ꯃꯌꯥꯝ ꯑꯗꯨ ꯂꯦꯝꯕꯒꯤ ꯃꯇꯤꯛ ꯃꯒꯨꯟ ꯈꯪꯂꯕ ꯑꯗꯨꯗ ꯃꯍꯥꯛꯄꯨ ꯑꯊꯣꯏꯕꯅꯤ ꯍꯥꯏꯗꯨꯅ ꯈꯟꯅꯈ꯭ꯔꯤ꯫ ꯂꯦꯝꯕꯒꯤ ꯊꯥꯡꯁꯥꯡ ꯑꯗꯨꯕꯨ ꯄꯥꯏꯗꯨꯅ ꯃꯈꯣꯏ ꯃꯌꯥꯝ ꯑꯗꯨ ꯁꯪ ꯑꯗꯨꯒꯤ ꯊꯣꯡ ꯑꯗꯨꯒꯤ ꯊꯣꯡꯖꯤꯜꯄꯥꯜ ꯑꯗꯨꯗ ꯈꯨꯔꯨ ꯈꯨꯗꯛ ꯀꯨꯟꯅ ꯂꯦꯝꯕꯕꯨ ꯍꯧꯒꯠꯂꯛꯄ ꯉꯥꯏꯔꯤ꯫ ꯉꯥꯏꯍꯥꯛꯀꯤ ꯃꯇꯨꯡꯗ ꯂꯦꯝꯕ ꯑꯗꯣ ꯃꯤꯀꯞ ꯇꯞꯅ ꯊꯣꯔꯛꯏ꯫ ꯃꯍꯥꯛꯅ ꯃꯤꯀꯞ ꯊꯣꯔꯛꯄꯗ ꯃꯅꯥꯛ ꯑꯗꯨꯗ ꯀꯅꯥꯁꯨ ꯍꯤꯞꯂꯝꯗ꯭ꯔꯤ꯫ ꯃꯁꯥ ꯑꯗꯨ ꯁ꯭ꯋꯥꯏ ꯁ꯭ꯋꯥꯏ ꯂꯥꯎꯏ꯫ ꯊꯣꯡ ꯑꯗꯣꯝꯗ ꯑꯃꯨꯛ ꯌꯦꯡꯊꯣꯔꯛꯄꯗ ꯊꯣꯡꯖꯤꯜꯄꯥꯟ ꯑꯗꯨꯗ ꯃꯈꯣꯏ ꯃꯌꯥꯝꯒꯤ ꯃꯇꯧ ꯑꯗꯨ ꯎꯕꯗ ꯃꯍꯥꯛꯇꯤ ꯈꯪꯄ꯭ꯔꯦꯛ ꯈꯪꯉꯤ꯫ ꯂꯦꯝꯕ ꯍꯧꯒꯠꯂꯛꯄ ꯎꯕꯗ ꯃꯈꯣꯏ ꯃꯌꯥꯝ ꯑꯗꯣ ꯂꯦꯝꯕꯒꯤ ꯊꯣꯛꯂꯛꯐꯝ ꯂꯝꯕꯤ ꯐꯥꯂꯛꯏ꯫ ꯑꯁꯨꯝꯅ ꯂꯦꯝꯕ ꯃꯐꯝ ꯑꯗꯨꯗ ꯂꯩꯔꯤꯕ ꯃꯈꯣꯏ ꯃꯌꯥꯝ ꯑꯗꯨꯅ ꯑꯊꯣꯏꯕꯅꯤ ꯍꯥꯏꯗꯨꯅ ꯃꯤꯀꯨꯞ ꯑꯗꯨꯗꯒꯤ ꯈꯟꯅꯈ꯭ꯔꯤ꯫ ꯂꯦꯝꯕꯒꯤ ꯃꯐꯝꯗ ꯃꯍꯥꯛꯀꯤ ꯊꯥꯡꯁꯥꯡ ꯑꯗꯣ ꯁꯤꯟꯅꯕꯤꯔꯤ꯫ ꯃꯈꯣꯏ ꯈꯔ ꯑꯃꯅ ꯉꯔꯥꯡ ꯂꯩꯈꯤꯗ꯭ꯔꯕ ꯃꯤꯑꯣꯏ ꯑꯗꯨꯒꯤ ꯑꯁꯤꯕ ꯍꯛꯆꯥꯡ ꯅꯨꯡꯗꯨꯝ ꯑꯣꯜꯂꯤꯕ ꯑꯗꯣ ꯑꯒꯣꯔ ꯄꯥꯝꯕꯤ ꯀꯌꯥ ꯍꯧꯔꯤꯕ ꯃꯐꯝ ꯑꯗꯨꯗ ꯄꯨꯈ꯭ꯔꯤ꯫ ꯂꯦꯝꯕꯁꯨ ꯃꯐꯝ ꯑꯗꯨꯗ ꯂꯩꯔꯤꯕ ꯃꯤꯑꯣꯏꯁꯤꯡ ꯑꯗꯨꯒ ꯊꯕꯛ ꯃꯌꯥꯝ ꯑꯃ ꯇꯧꯔꯕꯁꯨ ꯄꯨꯟꯅ ꯇꯧꯃꯤꯟꯅꯩ꯫ ꯃꯈꯣꯏꯅ ꯇꯧꯔꯤꯕꯁꯤꯡ ꯑꯗꯣ ꯌꯦꯡꯗꯨꯅ ꯃꯍꯥꯛꯀꯤ ꯂꯧꯁꯤꯡ ꯀꯌꯥ ꯑꯃꯁꯨ ꯑꯣꯏꯔꯤ꯫ ꯃꯍꯥꯛꯁꯨ ꯈꯪꯏ, ꯀꯔꯤꯒꯨꯝꯕ ꯃꯍꯥꯛꯅ ꯃꯐꯝ ꯑꯁꯤꯗ ꯀꯨꯏꯊꯅ ꯂꯩꯊꯔꯕꯗꯤ ꯃꯤꯑꯣꯏ ꯀꯌꯥ ꯑꯁꯤ ꯑꯋꯥꯕ ꯈꯨꯗꯣꯡꯊꯤꯕ ꯀꯌꯥ ꯁꯣꯏꯗꯅ ꯅꯪꯂꯒꯅꯤ ꯍꯥꯏꯕ꯫ ꯃꯔꯝ ꯑꯁꯤ ꯂꯩꯕꯅ ꯃꯍꯥꯛ ꯃꯐꯝ ꯑꯁꯤꯗꯒꯤ ꯑꯊꯨꯕ ꯃꯇꯝꯗ ꯊꯥꯗꯣꯛꯇꯨꯅ ꯏꯈꯦꯡ ꯇꯨꯔꯦꯜ ꯂꯩꯔꯤꯕ ꯂꯝꯕꯤ ꯑꯗꯨ ꯌꯦꯡꯗꯨꯅ ꯆꯠꯇꯕ ꯌꯥꯗꯦ ꯈꯜꯂꯤ꯫ ꯃꯐꯝ ꯑꯁꯤꯗ ꯂꯩꯕ ꯃꯈꯣꯏꯁꯤꯡ ꯑꯗꯨꯗꯤ ꯏꯈꯦꯡ ꯇꯨꯔꯦꯜ ꯂꯩꯔꯤꯕ ꯃꯐꯝ ꯑꯗꯣ ꯁꯣꯏꯗꯅ ꯈꯪꯂꯝꯒꯅꯤ꯫ ꯑꯗꯨꯕꯨ ꯃꯇꯧ ꯀꯔꯝꯅꯗꯤ ꯍꯪꯂꯨꯒꯅꯤ? ꯀꯔꯤ ꯋꯥꯍꯩ ꯍꯥꯏꯗꯨꯅ ꯍꯪꯒꯅꯤ? ꯑꯁꯤ ꯈꯜꯂꯨꯕꯗ ꯃꯍꯥꯛꯇꯤ ꯇꯁꯦꯡꯅ ꯋꯥꯈꯜ ꯊꯣꯛꯇ꯭ꯔꯤ꯫ ꯑꯩꯕꯨ ꯃꯈꯣꯏ ꯑꯁꯤꯗ ꯃꯇꯧ ꯀꯔꯝꯅ ꯏꯈꯦꯡ ꯇꯨꯔꯦꯜ ꯑꯗꯣ ꯍꯪꯂꯨꯒꯅꯤ? ꯀꯔꯤ ꯋꯥꯍꯩ ꯍꯥꯏꯗꯨꯅ ꯀꯔꯝꯅ ꯍꯪꯒꯅꯤ? ꯑꯁꯨꯝꯅ ꯂꯦꯝꯕ ꯑꯗꯣ ꯈꯟꯖꯥꯟꯅꯗꯨꯅ ꯂꯩꯔꯤꯉꯩꯗ ꯋꯥꯈꯜ ꯑꯃꯗꯤ ꯈꯪꯂꯥꯛ ꯂꯥꯛꯏ꯫ ꯃꯐꯝ ꯑꯁꯤꯗ ꯎꯖꯥꯎ ꯀꯌꯥ ꯑꯃꯁꯨ ꯍꯧꯏ꯫ ꯈ꯭ꯋꯥꯏꯗꯒꯤ ꯋꯥꯡꯕ ꯎ ꯑꯃ ꯈꯜꯂꯒ ꯀꯥꯈꯠꯂꯒ ꯌꯦꯡꯂꯒꯦ꯫ ꯑꯁꯤ ꯍꯥꯏꯗꯨꯅ ꯄꯟꯊꯕ ꯇꯧꯗ ꯂꯦꯝꯕ ꯑꯗꯨ ꯎ ꯍꯧꯔꯤꯕ ꯃꯌꯥꯝ ꯃꯔꯛ ꯑꯗꯨꯗꯒꯤ ꯈ꯭ꯋꯥꯏꯗꯒꯤ ꯋꯥꯡꯕ ꯎꯖꯥꯎ ꯑꯃꯈꯛ ꯌꯦꯡꯂꯛꯏ꯫ ꯃꯐꯝ ꯑꯁꯤꯗ ꯍꯧꯔꯤꯕ ꯎ ꯄꯥꯝꯕꯤ ꯃꯌꯥꯝ ꯑꯁꯤꯒꯤ ꯃꯔꯛꯇꯒꯤ ꯈ꯭ꯋꯥꯏꯗꯒꯤ ꯋꯥꯡꯕ ꯑꯁꯤꯕꯨ ꯑꯩꯕꯨ ꯀꯔꯝꯅ ꯈꯟꯒꯅꯤ? ꯑꯁꯨꯝꯅ ꯂꯦꯝꯕ ꯑꯀꯣꯏꯕ ꯑꯗꯨꯗ ꯌꯦꯡꯂꯛꯄꯗ ꯍꯧꯖꯤꯛꯇꯤ ꯎꯔꯦ꯫ ꯑꯣ, ꯃꯐꯝ ꯑꯁꯤꯗꯒꯤ ꯈꯔ ꯂꯥꯞꯇꯛ ꯂꯩꯔꯤꯕ ꯑꯥꯗ ꯎꯖꯥꯎ ꯑꯃ ꯍꯧꯔꯤꯕ ꯑꯁꯤ, ꯃꯁꯤꯅ ꯈ꯭ꯋꯥꯏꯗꯒꯤ ꯏꯋꯥꯡ ꯋꯥꯡꯏ꯫ ꯐꯔꯦ, ꯃꯁꯤ ꯍꯦꯛꯇ ꯀꯥꯔꯒ ꯌꯦꯡꯂꯒꯦ꯫ ꯎ ꯑꯁꯤꯒꯤ ꯃꯇꯣꯜꯁꯤ ꯀꯥꯔꯕꯗꯤ ꯁꯣꯏꯗꯅ ꯎꯕ ꯐꯪꯂꯒꯅꯤ꯫ ꯑꯁꯨꯝꯅ ꯂꯦꯝꯕ ꯑꯗꯣ ꯎ ꯑꯗꯨꯅ ꯍꯧꯔꯤꯕ ꯃꯅꯥꯛ ꯑꯗꯨ ꯇꯝꯅ ꯂꯥꯛꯏ꯫ ꯂꯦꯝꯕꯒꯤ ꯃꯇꯨꯡ ꯑꯗꯨꯗ ꯃꯃꯥꯡꯗ ꯂꯦꯝꯕꯕꯨ ꯎꯗꯨꯞꯅ ꯊꯣꯡꯈꯤꯕ ꯃꯈꯣꯏ ꯇꯔꯨꯛ ꯑꯗꯨꯁꯨ ꯏꯟꯅꯔꯛꯏ꯫ ꯍꯧꯖꯤꯛꯇꯤ ꯂꯦꯝꯕ ꯑꯗꯣ ꯎ ꯑꯗꯨꯒꯤ ꯃꯈꯣꯡ ꯑꯗꯨ ꯌꯧꯔꯗꯨꯅ ꯎ ꯑꯗꯨ ꯀꯥꯕ ꯍꯧꯔꯛꯏ꯫ ꯂꯦꯝꯕꯒꯤ ꯃꯑꯣꯡ ꯑꯗꯨ ꯌꯦꯡꯂꯗꯨꯅ ꯃꯈꯣꯏ ꯑꯇꯩ ꯑꯗꯨꯁꯨ ꯃꯈꯣꯏ ꯃꯁꯦꯟ ꯌꯦꯡꯅꯗꯨꯅ ꯋꯥ ꯀꯌꯥ ꯑꯃ ꯍꯥꯏꯅꯔꯤ꯫ ꯂꯦꯝꯕꯅ ꯀꯥꯔꯛꯂꯤꯕ ꯎ ꯑꯗꯨꯗ ꯃꯈꯣꯏꯁꯤꯡ ꯑꯗꯨꯁꯨ ꯃꯊꯪ ꯃꯅꯥꯎ ꯅꯥꯏꯅ ꯀꯥꯔꯛꯂꯤ꯫ ꯎ ꯑꯗꯨꯁꯨ ꯐꯅꯌꯥꯝꯗꯤ ꯋꯥꯡꯏ꯫ ꯂꯦꯝꯕꯁꯨ ꯆꯥꯎꯔꯕ ꯎ ꯑꯗꯨꯕꯨ ꯅꯞ ꯅꯞꯇꯨꯅ ꯀꯥꯔꯛꯄꯅ ꯎꯇꯣꯟ ꯌꯧꯔꯛꯂꯤ꯫ ꯃꯈꯣꯏ ꯑꯇꯩ ꯑꯗꯨꯁꯨ ꯎꯇꯣꯟ ꯑꯗꯨ ꯌꯧꯔꯛꯂꯤ꯫ ꯑꯀꯣꯏꯕ ꯑꯗꯨꯗ ꯂꯦꯝꯕꯅ ꯑꯁꯨꯝ ꯑꯁꯨꯝ ꯌꯦꯡꯂꯛꯏ꯫ ꯑꯗꯨꯕꯨ ꯏꯈꯦꯡ ꯇꯨꯔꯦꯜ ꯂꯩꯕꯗꯤ ꯎꯗꯦ꯫ ꯑꯁꯪꯕ ꯎ ꯋꯥ ꯀꯌꯥꯅ ꯄꯥꯛ ꯁꯟꯅ ꯍꯧꯔꯤ꯫ ꯑꯀꯣꯛꯄ ꯃꯐꯝ ꯑꯃꯗ ꯐꯥꯎꯕ ꯍꯦꯛ ꯎꯗꯦ꯫ ꯂꯦꯝꯕꯁꯨ ꯃꯆꯤꯜ ꯑꯗꯨꯗ ꯁꯣꯜꯂꯤ꯫ "ꯑꯁ, ꯑꯁꯤꯗꯤ ꯀꯔꯝ ꯇꯧꯒꯅꯤ? ꯏꯈꯦꯡ ꯇꯨꯔꯦꯜꯗꯤ ꯂꯩꯕ ꯎꯗꯦ꯫ ꯑꯩꯕꯨ ꯃꯇꯧ ꯀꯔꯝ ꯇꯧꯅ ꯇꯨꯔꯦꯜ ꯑꯗꯨꯕꯨ ꯊꯤꯒꯅꯤ?" ꯂꯦꯝꯕꯗꯣ ꯃꯆꯤꯟ ꯑꯗꯨꯗ ꯁꯣꯟꯗꯨꯅ ꯑꯁꯨꯝꯅ ꯀꯣꯏꯌꯦꯡ ꯌꯦꯡꯉꯤ꯫ ꯂꯦꯝꯕꯅ ꯍꯥꯏꯈꯤꯕ ꯋꯥꯍꯩꯁꯤꯡ ꯑꯗꯣ ꯃꯈꯣꯏꯁꯤꯡ ꯑꯗꯨꯁꯨ ꯇꯥꯈ꯭ꯔꯤꯕꯅꯤ꯫ ꯃꯈꯣꯏ ꯃꯁꯦꯟ ꯑꯗꯨ ꯑꯣꯟꯁꯤꯟꯅꯔꯒ ꯌꯦꯡꯅꯩ꯫ ꯑꯗꯨꯒ ꯂꯦꯝꯕꯒꯤ ꯂꯦꯡꯕꯥꯟ ꯑꯗꯨꯗ ꯃꯈꯨꯠ ꯑꯗꯨꯅ ꯄꯣꯞ ꯄꯣꯞ ꯊꯥꯗꯨꯅ ꯃꯆꯤꯜ ꯑꯗꯨꯗ ꯋꯥꯍꯩ ꯀꯌꯥ ꯑꯃꯁꯨ ꯍꯥꯏꯔꯤ꯫ ꯂꯦꯝꯕꯗꯤ ꯈꯪꯕ ꯅꯠꯇꯦ꯫ ꯋꯥꯍꯩ ꯀꯌꯥ ꯑꯗꯨ ꯍꯥꯏꯔꯝꯂꯒ ꯃꯈꯣꯏ ꯇꯔꯨꯛ ꯑꯗꯨ ꯎꯊꯛ ꯑꯗꯨꯗꯒꯤ ꯀꯨꯝꯊꯈ꯭ꯔꯤ꯫ ꯂꯦꯝꯕꯁꯨ ꯌꯦꯡꯕ ꯌꯥꯕ ꯌꯦꯡꯂꯤ ꯎꯊꯛ ꯑꯗꯨꯗꯒꯤ꯫ ꯑꯗꯨꯕꯨ ꯏꯈꯦꯡ ꯇꯨꯔꯦꯜ ꯑꯗꯨꯗꯤ ꯂꯩꯕ ꯆꯦꯟꯕ ꯎꯗ꯭ꯔꯕ ꯑꯗꯨꯗ ꯃꯍꯥꯛꯁꯨ ꯀꯨꯝꯊꯔꯛꯂꯤ꯫ ꯉꯁꯥꯏ ꯎꯊꯛꯇꯒꯤ ꯀꯨꯝꯊꯈꯤꯕ ꯃꯈꯣꯏ ꯇꯔꯨꯛ ꯑꯗꯨ ꯑꯍꯥꯡꯕ ꯑꯄꯥꯛꯄ ꯃꯐꯝ ꯑꯃꯗ ꯆꯩꯇꯦꯛ ꯅꯨꯡꯇꯦꯛ ꯄꯥꯏꯗꯨꯅ ꯀꯔꯤꯒꯨꯝꯕ ꯈꯔ ꯂꯩꯁꯤꯡꯗꯨꯅ ꯌꯦꯛꯏ꯫ ꯂꯦꯝꯕꯁꯨ ꯆꯪꯁꯤꯜꯂꯛꯏ꯫ ꯃꯈꯣꯏꯅ ꯌꯦꯛꯂꯤꯕ ꯑꯗꯨꯗ ꯃꯨꯟꯅ ꯌꯦꯡꯏ꯫ ꯃꯍꯥꯛꯁꯨ ꯈꯪꯂꯤ, ꯀꯔꯤꯒꯨꯝꯕ ꯂꯝꯕꯤ ꯅꯠꯇ꯭ꯔꯒꯅ ꯃꯐꯝ ꯇꯥꯛꯅꯕ ꯌꯦꯛꯂꯤꯕꯅꯤ ꯍꯥꯏꯕ꯫ ꯃꯈꯣꯏꯅ ꯌꯦꯛꯂꯤꯕ ꯑꯗꯨꯗ ꯊꯋꯥꯏ ꯇꯥꯅ ꯌꯦꯡꯏ꯫ ꯌꯦꯛꯂꯤꯕ ꯑꯗꯨ ꯂꯣꯏꯔꯗꯨꯅ ꯃꯈꯣꯏ ꯑꯃꯅ ꯂꯦꯝꯕꯗ ꯌꯦꯡꯗꯨꯅ ꯋꯥ ꯀꯌꯥ ꯑꯃꯁꯨ ꯍꯥꯏꯔꯤ꯫ ꯃꯈꯨꯠ ꯑꯗꯨꯅꯁꯨ ꯌꯦꯛꯂꯤꯕ ꯑꯗꯨꯗ ꯊꯤꯜꯂꯤ꯫ ꯂꯦꯝꯕꯁꯨ ꯃꯁꯥ ꯑꯗꯨꯗ ꯆꯤꯡꯅꯕ ꯀꯌꯥ ꯑꯃ ꯐꯥꯎꯗꯨꯅ ꯌꯦꯛꯂꯤꯕ ꯑꯗꯨꯗ ꯃꯨꯟꯅ ꯌꯦꯡꯁꯤꯜꯂꯛꯏ꯫ ꯌꯦꯛꯂꯤꯕ ꯑꯗꯨꯒꯤ ꯃꯌꯥꯏ ꯑꯗꯨꯗ ꯇꯨꯔꯦꯜ ꯑꯃꯒꯤ ꯃꯑꯣꯡꯗ ꯃꯇꯦꯛ ꯑꯃꯈꯛꯇ ꯌꯦꯛꯏ꯫ ꯂꯦꯝꯕꯅ ꯍꯪꯉꯤ, "ꯁꯤ ꯇꯨꯔꯦꯜꯁꯤꯕꯨ ꯏꯈꯦꯡ ꯇꯨꯔꯦꯜꯂꯥ?" ꯃꯈꯣꯏꯁꯤꯡ ꯑꯗꯨꯁꯨ ꯃꯥꯅꯤ ꯍꯥꯏꯕꯒꯨꯝꯅ ꯃꯉꯛ ꯑꯗꯣ ꯍꯥꯏꯔꯤ꯫ ꯃꯈꯨꯠ ꯑꯗꯨꯅ ꯊꯤꯜꯂꯤ꯫ ꯅꯨꯄꯥ ꯑꯃꯅ ꯑꯃꯨꯛ ꯌꯦꯛꯂꯤꯕ ꯑꯗꯨꯒꯤ ꯃꯇꯥꯏ ꯑꯣꯏꯔꯞ ꯑꯗꯨꯋꯥꯏꯗ ꯀꯔꯤꯒꯨꯝꯕ ꯆꯩꯇꯦꯛ ꯈꯔ ꯌꯨꯡꯁꯤꯜꯂꯤ꯫ ꯂꯦꯝꯕꯅ ꯆꯩꯇꯦꯛ ꯌꯨꯡꯂꯤꯕꯁꯤꯅ ꯑꯩꯈꯣꯏꯅ ꯍꯧꯖꯤꯛ ꯂꯩꯔꯤꯕ ꯃꯐꯝ ꯑꯁꯤ꯫ ꯃꯈꯣꯏ ꯃꯌꯥꯝ ꯑꯗꯨꯁꯨ ꯃꯉꯛ ꯑꯗꯨ ꯍꯥꯏꯔꯤ꯫ ꯂꯦꯝꯕꯗꯤ ꯑꯉꯛꯄ ꯍꯥꯏꯕꯗꯨ ꯑꯣꯏꯔꯦ꯫ ꯃꯈꯣꯏꯅ ꯂꯩꯔꯤꯕ ꯃꯐꯝ ꯑꯁꯤꯒ ꯏꯈꯦꯡ ꯇꯨꯔꯦꯜ ꯂꯩꯔꯤꯕ ꯑꯗꯨꯒ ꯀꯌꯥꯗ ꯇꯥꯝꯅꯔꯤꯕ, ꯑꯗꯨꯒ ꯏꯈꯦꯡ ꯇꯨꯔꯦꯜ ꯑꯁꯤꯅ ꯀꯔꯤꯒꯤ ꯑꯁꯨꯛ ꯇꯦꯜꯂꯤꯕ? ꯇꯨꯔꯦꯜ ꯑꯃ ꯑꯣꯏꯔꯕꯗꯤ ꯁꯥꯡꯐꯝ ꯊꯣꯛꯇꯕ꯭ꯔꯥ? ꯑꯗꯨꯒ ꯏꯈꯦꯡ ꯇꯨꯔꯦꯜꯒꯤ ꯃꯔꯤꯜ ꯑꯁꯤꯅ ꯀꯗꯥꯏꯗ ꯐꯥꯎꯔꯤꯕ, ꯀꯔꯤꯒ ꯁꯝꯅꯔꯤꯕ? ꯄꯨꯝꯅꯃꯛ ꯑꯁꯤ ꯈꯜꯂꯨꯔꯒ ꯂꯦꯝꯕꯗꯤ ꯀꯪꯉꯥꯎꯅꯔꯤ꯫ "ꯑꯣ, ꯑꯩ ꯄꯟꯊꯕ ꯇꯧꯕ ꯌꯥꯗꯦ꯫ ꯍꯧꯖꯤꯛꯃꯛ ꯈꯣꯡꯁꯥꯟꯅꯕ ꯇꯧꯔꯒꯦ꯫ ꯃꯁꯤꯅ ꯐꯔꯒꯅꯤ꯫ ꯑꯗꯨꯗꯤ ꯑꯩ ꯃꯐꯝ ꯑꯁꯤꯗ ꯏꯇꯣꯝꯇ ꯆꯠꯄꯗꯤ ꯌꯥꯒꯗ꯭ꯔꯥ, ꯉꯝꯒꯗ꯭ꯔꯥ? ꯑꯩꯗꯤ ꯂꯝꯕꯤꯁꯨ ꯃꯊꯣꯡ ꯈꯪꯕ ꯅꯠꯇꯦ꯫ ꯃꯇꯧ ꯀꯔꯝꯅ ꯏꯇꯣꯝꯇ ꯆꯠꯀꯅꯤ? ꯑꯣ, ꯐꯔꯦ ꯑꯗꯨꯗꯤ꯫ ꯑꯩ ꯃꯈꯣꯏ ꯇꯔꯨꯛꯀ ꯂꯣꯏꯅꯗꯨꯅ ꯏꯈꯦꯡ ꯇꯨꯔꯦꯜ ꯄꯥꯡꯂꯒꯦ꯫" ꯑꯁꯨꯝꯅ ꯂꯦꯝꯕ ꯑꯗꯣ ꯆꯞ ꯂꯦꯞꯂꯤ, ꯈꯜꯂꯤ꯫ ꯂꯦꯝꯕꯅ ꯃꯈꯣꯏ ꯃꯌꯥꯝ ꯑꯗꯨꯗ ꯌꯦꯡꯗꯨꯅ ꯑꯁꯨꯝꯅ ꯍꯥꯏꯔꯛꯏ, "ꯑꯩꯒꯤꯁꯨ ꯌꯨꯝ ꯂꯩꯐꯝ ꯂꯣꯏꯅꯃꯛ ꯂꯩ꯫ ꯅꯈꯣꯏꯒꯨꯝꯅ ꯑꯩꯁꯨ ꯍꯔꯥꯎ ꯇꯌꯥꯝꯅ ꯅꯨꯡꯉꯥꯏꯅ ꯄꯥꯜꯂꯝꯃꯤ꯫ ꯑꯗꯨꯕꯨ ꯀꯔꯤꯒꯨꯝꯕ ꯂꯥꯏꯕꯛ ꯊꯤꯕ ꯊꯧꯗꯣꯛ ꯀꯌꯥꯗꯒꯤ ꯑꯩꯒꯤ ꯏꯃꯥꯁꯨ ꯀꯥꯏꯅꯈ꯭ꯔꯦ꯫ ꯍꯧꯖꯤꯛꯅ ꯑꯃꯨꯛ ꯑꯩꯕꯨ ꯃꯇꯤꯛ ꯂꯩꯔꯕ ꯊꯋꯥꯏ ꯑꯃꯅ ꯑꯩꯕꯨ ꯍꯥꯠꯀꯗꯕꯒꯤ ꯀꯣꯏꯁꯦꯟ ꯁꯦꯟꯅꯔꯤ꯫ ꯃꯤꯀꯨꯞ ꯅꯥꯎꯝꯁꯤꯡꯅ ꯃꯇꯤꯛ ꯂꯩꯔꯕ ꯃꯤꯅꯨꯡꯁꯤ ꯂꯩꯇ꯭ꯔꯕ ꯂꯥꯏ ꯑꯁꯤꯕꯨ ꯃꯥꯏꯊꯤꯕ ꯄꯤꯅꯕꯒꯤꯗꯃꯛ ꯑꯩ ꯃꯐꯝ ꯑꯁꯤꯗ ꯏꯈꯦꯡ ꯇꯨꯔꯦꯜ ꯑꯁꯤꯗ ꯂꯥꯛꯈꯤꯕꯅꯤ꯫ ꯍꯧꯖꯤꯛꯇꯤ ꯑꯩꯁꯨ ꯅꯈꯣꯏꯒ ꯊꯦꯡꯅꯔꯨꯕꯅ ꯑꯩꯒꯤ ꯊꯋꯥꯏꯕꯨ ꯅꯈꯣꯏꯅ ꯀꯟꯕꯤꯔꯦ꯫ ꯑꯩꯅ ꯃꯐꯝ ꯑꯁꯤꯗ ꯀꯨꯏꯊꯅ ꯂꯩꯊꯔꯕꯗꯤ ꯅꯈꯣꯏꯗꯁꯨ ꯈꯨꯗꯣꯡꯊꯤꯕ ꯀꯌꯥ ꯑꯃꯁꯨ ꯁꯣꯏꯗꯅ ꯐꯪꯂꯛꯀꯅꯤ꯫ ꯃꯔꯝ ꯑꯁꯤꯅ ꯑꯩ ꯍꯧꯖꯤꯛꯃꯛ ꯏꯈꯦꯡ ꯇꯨꯔꯦꯜ ꯑꯗꯣ ꯄꯥꯡꯈ꯭ꯔꯒꯅꯤ꯫ ꯃꯈꯣꯏ ꯇꯔꯨꯛ ꯑꯁꯤꯒ ꯑꯩꯒ ꯂꯣꯏꯅꯗꯨꯅ ꯆꯠꯆꯒꯦ꯫ ꯅꯈꯣꯏ ꯇꯔꯨꯛꯅ ꯑꯩꯕꯨ ꯏꯈꯦꯡ ꯇꯨꯔꯦꯜ ꯆꯦꯜꯂꯤꯕ ꯃꯐꯝ ꯑꯗꯨ ꯐꯥꯎꯕ ꯑꯃꯨꯛꯇꯪꯗꯤ ꯄꯨꯕꯤꯌꯨ꯫" ꯂꯦꯝꯕꯅ ꯑꯁꯨꯝꯅ ꯍꯥꯏꯔꯛꯄꯗ ꯃꯈꯣꯏ ꯃꯌꯥꯝ ꯑꯗꯨꯗꯤ ꯀꯔꯤꯃꯠꯇ ꯈꯨꯝꯗꯦ꯫ ꯇꯨꯃꯤꯟ ꯇꯨꯃꯤꯟꯅ ꯂꯩꯅꯩ, ꯇꯤꯉꯛ ꯇꯤꯉꯛ ꯌꯦꯡꯗꯨꯅ꯫ "ꯑꯣ, ꯃꯈꯣꯏ ꯀꯅꯥ ꯑꯃꯠꯇ ꯑꯩꯒꯤ ꯏꯇꯦꯡ ꯑꯁꯤ ꯄꯥꯡꯅꯤꯡꯗ꯭ꯔꯕ ꯃꯥꯜꯂꯤ꯫ ꯐꯔꯦ, ꯑꯗꯨꯗꯤ ꯑꯩ ꯏꯊꯟꯇ ꯑꯣꯏꯔꯕꯁꯨ ꯑꯩ ꯆꯠꯂꯒꯦ꯫" ꯑꯁꯤ ꯈꯟꯗꯨꯅ ꯂꯦꯝ ꯑꯗꯣ ꯎꯃꯪ ꯑꯗꯨꯒꯤ ꯃꯌꯥꯏ ꯏꯈꯦꯡ ꯇꯨꯔꯦꯜ ꯇꯥꯔꯤꯕ ꯑꯗꯣꯝꯗ ꯂꯥꯛꯏ꯫ ꯃꯈꯣꯏ ꯇꯔꯨꯛ ꯑꯗꯨꯁꯨ ꯀꯔꯤ ꯈꯜꯂꯨꯔꯕꯅꯣ ꯈꯪꯗꯦ, ꯃꯅꯪꯒꯟ ꯑꯗꯨꯗ ꯃꯌꯣꯝ ꯑꯃꯃꯝ ꯄꯨꯗꯨꯅ ꯂꯦꯝꯕꯅ ꯆꯠꯂꯤꯕ ꯑꯗꯨꯒꯤ ꯃꯇꯨꯡ ꯏꯟꯅꯈ꯭ꯔꯦ꯫ ꯑꯁꯨꯝꯅ ꯃꯈꯣꯏ ꯇꯔꯦꯠ ꯑꯗꯣ ꯃꯐꯝ ꯑꯗꯨꯗꯒꯤ ꯐꯅꯌꯥꯝꯅ ꯁꯥꯡꯅ ꯂꯥꯜꯂꯛꯂꯤ꯫ ꯂꯦꯝꯕꯗꯤ ꯃꯁꯥ ꯑꯗꯣ ꯋꯥꯕꯅ ꯄꯣꯞ ꯇꯥꯔꯕꯅꯤ꯫ ꯃꯈꯣꯏ ꯇꯔꯨꯛ ꯑꯗꯨꯁꯨ ꯃꯁꯥꯁꯤꯡ ꯑꯗꯨ ꯈꯔ ꯈꯔꯗꯤ ꯋꯥꯅꯔꯤ꯫ ꯑꯗꯨꯕꯨ ꯀꯌꯥ ꯊꯣꯏꯅ ꯋꯥꯕꯗꯤ ꯇꯧꯗꯦ꯫ ꯃꯈꯣꯏꯗꯤ ꯃꯐꯝ ꯑꯗꯨꯗ ꯀꯣꯏꯆꯠ ꯆꯠꯇꯨꯅ ꯁꯥ ꯇꯥꯟꯗꯨꯅ ꯆꯥꯔꯒ ꯂꯩꯕꯅꯤ꯫ ꯁꯥꯡꯂꯕ ꯆꯍꯤ ꯀꯌꯥ ꯑꯁꯤ ꯂꯦꯜꯂꯛꯄꯅꯤ꯫ ꯑꯗꯨꯕꯨ ꯃꯈꯣꯏꯗꯤ ꯏꯈꯦꯡ ꯇꯨꯔꯦꯜ ꯂꯩꯔꯤꯕ ꯃꯐꯝ ꯑꯗꯨꯗ ꯃꯃꯥꯡꯒꯤ ꯃꯇꯝꯗ ꯑꯃꯨꯛꯇ ꯆꯪꯈꯤꯗ꯭ꯔꯤ꯫ ꯃꯐꯝ ꯑꯗꯨꯗ ꯆꯪꯕ ꯃꯤꯑꯣꯏ ꯑꯗꯣ ꯄꯥꯞ ꯆꯦꯜꯂꯤ ꯍꯥꯏꯗꯨꯅ꯫ ꯑꯗꯨꯕꯨ ꯂꯦꯝꯕꯒꯤ ꯂꯝꯕꯤ ꯇꯥꯛꯄ ꯑꯣꯏꯅ ꯂꯦꯝꯕꯒꯤꯗꯃꯛ ꯇꯦꯡꯕꯥꯡꯅꯕꯒꯤꯗꯃꯛ ꯂꯥꯛꯈꯤꯕꯅꯤ꯫ ꯎꯃꯪ ꯑꯁꯤꯗ ꯁꯥ ꯀꯌꯥ ꯑꯃꯁꯨ ꯂꯩꯔꯤ, ꯑꯗꯨꯒ ꯑꯀꯤꯕ ꯐꯪꯂꯕ ꯑꯉꯛꯄ ꯀꯌꯥ ꯑꯃꯁꯨ ꯂꯩꯔꯤꯕꯅꯤ꯫ ꯄꯨꯝꯅꯃꯛ ꯑꯗꯣ ꯂꯦꯝꯕꯗꯤ ꯈꯪꯕ ꯅꯠꯇꯦ꯫ ꯃꯁꯥ ꯑꯗꯨꯗ ꯏꯈꯦꯡ ꯇꯨꯔꯦꯜ ꯌꯧꯅꯤꯡꯕꯅ ꯂꯥꯡꯇꯛꯅꯔꯤ꯫ ꯈꯔ ꯆꯠꯂꯒ ꯃꯈꯣꯏ ꯃꯌꯥꯝ ꯑꯗꯨ ꯂꯦꯝꯕꯒꯤ ꯑꯋꯥꯕ ꯃꯇꯧ ꯑꯗꯨ ꯎꯕꯗ ꯄꯣꯊꯥꯅꯔꯤ꯫ ꯂꯦꯝꯕꯗꯤ ꯆꯥꯛ ꯂꯥꯝꯕꯅ ꯆꯔꯤ ꯇꯠꯂꯤ꯫ ꯃꯥꯏꯕ ꯇꯣꯝꯕꯅ ꯄꯤꯔꯛꯈꯤꯕ ꯀꯧꯇꯥ ꯑꯉꯧꯕ ꯑꯗꯨꯗ ꯌꯥꯎꯔꯤꯕ ꯐꯧ ꯃꯔꯨ ꯑꯗꯣ ꯆꯥꯒꯦ ꯍꯥꯏꯗꯨꯅ ꯂꯧꯊꯣꯛꯅꯕ ꯀꯟꯅ ꯍꯣꯠꯅꯩ꯫ ꯃꯇꯝ ꯑꯁꯤꯗ ꯃꯈꯣꯏ ꯃꯌꯥꯝ ꯑꯗꯨꯒꯤ ꯃꯅꯨꯡꯗ ꯅꯤꯄꯥ ꯑꯃꯅ "ꯂꯥꯡꯒꯅꯨ, ꯃꯁꯤ ꯂꯦꯡꯒꯅꯨ" ꯍꯥꯏꯗꯨꯅ ꯏꯪꯒꯤꯠ ꯇꯧꯔꯛꯏ꯫ ꯂꯦꯝꯕꯁꯨ ꯃꯁꯤ ꯂꯦꯡꯗ ꯇꯨꯃꯤꯟꯅ ꯂꯩ꯫ ꯅꯨꯄꯥ ꯑꯗꯨꯅ ꯃꯈꯨꯠꯅ ꯄꯥꯏꯔꯤꯕ ꯇꯥ ꯑꯗꯨꯅ ꯈꯪꯍꯧꯗꯦ, ꯂꯦꯝꯕ ꯇꯝꯅ ꯂꯪꯉꯛꯏ꯫ ꯂꯦꯝꯕꯗꯤ ꯈꯪꯄ꯭ꯔꯦꯛ ꯈꯪꯅ "ꯏꯃꯥ" ꯍꯥꯏꯗꯨꯅ ꯀꯟꯅ ꯂꯥꯎꯏ꯫ ꯅꯤꯄꯥ ꯑꯗꯨꯅ ꯂꯪꯂꯛꯂꯤꯕ ꯇꯥ ꯑꯗꯨꯅ ꯂꯦꯝꯕꯒꯤ ꯃꯇꯨꯡ ꯑꯗꯨꯗ ꯂꯩꯔꯤꯕ ꯁꯥꯕꯦꯡ ꯑꯗꯨꯗ ꯄꯥꯜꯂꯤ꯫ ꯁꯥꯕꯦꯡ ꯑꯗꯣ ꯈꯨꯗꯛ ꯑꯗꯨꯗ ꯁꯤꯔꯤ꯫ ꯂꯦꯝꯕꯗꯤ ꯃꯃꯤꯠ ꯑꯗꯣ ꯇꯞꯅ ꯄꯥꯡꯊꯣꯔꯛꯄꯗ ꯃꯍꯥꯛꯁꯨ ꯎꯔꯤ, ꯇꯥ ꯑꯗꯨꯅ ꯁꯥꯕꯦꯡ ꯑꯗꯨꯒꯤ ꯃꯕꯨꯛ ꯑꯗꯨꯗ ꯂꯦꯡꯗꯨꯅ ꯁꯤꯔꯤꯕ ꯑꯗꯣ꯫ ꯑꯁꯨꯝꯅ ꯁꯥꯕꯦꯡ ꯑꯗꯣ ꯃꯈꯣꯏ ꯇꯔꯨꯛꯅ ꯃꯐꯝ ꯑꯗꯨꯗ ꯃꯩꯖꯥꯎ ꯍꯧꯒꯠꯇꯨꯅ ꯌꯥꯏꯗꯨꯅ ꯃꯈꯣꯏ ꯇꯔꯦꯠ ꯑꯗꯨ ꯄꯨꯟꯅ ꯍꯥꯎꯅ ꯆꯥꯃꯤꯟꯅꯔꯤ꯫ ꯃꯕꯨꯛ ꯄꯦꯟꯅ ꯆꯥꯔꯕ ꯃꯇꯨꯡ ꯃꯈꯣꯏ ꯇꯔꯦꯠ ꯑꯗꯣ ꯑꯃꯨꯛ ꯂꯥꯛꯄ ꯍꯧꯔꯤ꯫ ꯃꯇꯝꯗꯤ ꯑꯁꯨꯝ ꯑꯁꯨꯝ ꯍꯧꯖꯤꯟꯈꯤꯕꯅ ꯍꯧꯖꯤꯛꯇꯤ ꯅꯨꯃꯤꯗꯥꯡ ꯋꯥꯏꯗꯣ ꯑꯣꯏꯁꯤꯜꯂꯛꯂꯤ꯫ ꯏꯈꯦꯡ ꯇꯨꯔꯦꯜ ꯌꯧꯒꯗꯕꯁꯨ ꯌꯥꯝꯅ ꯋꯥꯠꯂꯤꯕꯅꯤ꯫ ꯅꯨꯃꯤꯗꯥꯡ ꯑꯣꯏꯔꯛꯀꯅꯤ ꯈꯟꯕꯗ ꯂꯦꯝꯕꯗꯤ ꯑꯋꯥꯕ ꯍꯥꯏꯕꯗꯨ ꯑꯣꯏꯔꯤ꯫ ꯃꯇꯝꯗꯤ ꯈꯪꯍꯧꯗꯦ, ꯅꯨꯃꯤꯠ ꯇꯥꯁꯤꯜꯂꯛꯂꯤ꯫ ꯑꯗꯨꯗꯤ ꯎꯊꯛꯇ ꯀꯥꯈꯠꯂꯒ ꯑꯍꯤꯡ ꯑꯁꯤ ꯌꯥꯔꯦꯛꯄꯅ ꯐꯔꯒꯅꯤ, ꯃꯁꯤꯅ ꯁꯣꯏꯗꯅ ꯆꯨꯝꯒꯅꯤ꯫ ꯂꯦꯝꯕꯅ ꯃꯈꯣꯏ ꯑꯇꯩ ꯑꯗꯨꯗ ꯍꯥꯏꯔꯤ, ꯎꯊꯛ ꯑꯗꯨꯗ ꯀꯥꯈꯠꯅꯕ ꯍꯥꯏꯗꯨꯅ, ꯑꯍꯤꯡ ꯑꯁꯤ ꯌꯥꯔꯦꯛꯅꯕ ꯍꯥꯏꯗꯨꯅ꯫ ꯃꯈꯣꯏꯁꯤꯡ ꯑꯗꯨꯗꯤ ꯂꯦꯝꯕꯅ ꯍꯥꯏꯔꯤꯕ ꯑꯗꯣ ꯈꯔ ꯈꯔ ꯈꯪꯒꯨꯝꯁꯨ ꯇꯧꯏ꯫ ꯍꯥꯏꯕ ꯂꯣꯏꯕꯒ ꯂꯦꯝꯕ ꯑꯗꯣ ꯎꯊꯛ ꯑꯗꯨꯗ ꯀꯥꯈꯠꯂꯤ꯫ ꯃꯈꯣꯏꯁꯤꯡ ꯑꯗꯨꯁꯨ ꯂꯦꯝꯕꯒꯤ ꯇꯨꯡ ꯏꯟꯅ ꯑꯁꯨꯝ ꯀꯥꯈꯠꯂꯛꯏ꯫ ꯃꯈꯣꯏꯅ ꯎꯊꯛ ꯑꯗꯨ ꯌꯧꯕꯒ ꯃꯄꯨꯡ ꯐꯥꯅ ꯃꯝꯁꯤꯟꯈꯤꯕꯒ ꯃꯄꯥ ꯆꯥꯅꯔꯤ꯫ ꯎꯃꯪ ꯑꯗꯨꯗ ꯅꯨꯃꯤꯗꯥꯡ ꯑꯣꯏꯔꯛꯄ ꯑꯗꯨꯗ ꯂꯝꯍꯨꯏꯁꯤꯡꯅ ꯀꯞꯄꯒꯤ ꯃꯈꯣꯜꯇꯅ ꯊꯟꯈ꯭ꯔꯤ꯫ ꯅꯨꯃꯤꯗꯥꯡꯒꯤ ꯃꯇꯝ ꯑꯣꯏꯁꯤꯜꯂꯛꯄꯗ ꯃꯈꯣꯏ ꯇꯔꯨꯛ ꯑꯗꯨꯁꯨ ꯇꯧꯐꯝ ꯈꯪꯕ ꯅꯠꯇꯦ꯫ ꯃꯁꯥꯁꯤꯡ ꯑꯗꯣ ꯈꯧꯇꯛ ꯆꯥꯏ꯫ ꯃꯈꯣꯏꯁꯨ ꯃꯐꯝ ꯆꯥꯕ ꯌꯦꯡ ꯌꯦꯡꯗꯨꯅ ꯎꯊꯛ ꯑꯗꯨꯗ ꯇꯨꯝꯅꯈ꯭ꯔꯤ꯫ ꯂꯦꯝꯕꯁꯨ ꯃꯇꯝꯅ ꯊꯦꯡꯖꯤꯜꯂꯛꯄꯅ ꯃꯁꯥ ꯑꯗꯣ ꯎꯏꯔꯨꯝ ꯎꯏꯔꯨꯝ ꯇꯨꯝꯊꯔꯛꯄ ꯃꯇꯝ ꯑꯗꯨꯗ ꯈꯪꯍꯧꯗꯦ, ꯃꯐꯝ ꯑꯗꯨꯗ ꯁꯤꯟꯕ ꯊꯨꯡꯅ ꯂꯩ ꯃꯅꯝ ꯅꯨꯡꯁꯤꯕ ꯑꯃ ꯋꯪ ꯂꯥꯎꯅ ꯈꯪꯅꯝ ꯅꯝꯃꯛꯏ꯫ ꯃꯅꯝ ꯑꯗꯨ ꯑꯁꯨꯛꯀꯤ ꯃꯇꯤꯛ ꯅꯨꯡꯁꯤ꯫ ꯂꯦꯝꯕꯗꯤ ꯃꯃꯤꯠ ꯃꯅꯥ ꯑꯗꯣ ꯈꯪꯁꯤꯡ ꯁꯤꯡꯉꯤ꯫ "ꯑꯦ, ꯀꯩ ꯃꯅꯝꯅꯣ ꯁꯤꯗꯤ? ꯎꯃꯪ ꯑꯁꯤꯗ ꯀꯌꯥꯗ ꯅꯨꯡꯁꯤꯈ꯭ꯔꯕ ꯃꯐꯝ ꯑꯁ꯭ꯋꯥꯏꯗꯕꯨ ꯂꯩꯗꯤ ꯍꯧꯕ ꯎꯗꯦ꯫" ꯑꯁꯤ ꯍꯦꯛ ꯍꯥꯏꯔꯛꯄꯒ ꯃꯇꯝ ꯑꯁꯤꯗ ꯌꯥꯝꯅ ꯅꯨꯡꯁꯤꯔꯕ ꯅꯨꯄꯤ ꯑꯃꯒꯤ ꯈꯣꯟꯖꯦꯜꯗ ꯏꯁꯩ ꯁꯛꯄꯒꯤ ꯃꯈꯣꯜ ꯑꯃ ꯇꯥꯔꯛꯏ꯫ "ꯑꯦ, ꯀꯅꯥꯅꯣ ꯏꯁꯩ ꯁꯛꯂꯤꯕ ꯑꯁꯤꯕꯨ? ꯅꯨꯡꯁꯤꯔꯕ ꯈꯣꯟꯖꯦꯜ ꯑꯃꯗ, ꯑꯗꯨꯒ ꯂꯩ ꯃꯅꯝ ꯑꯁꯤꯅ ꯑꯃꯨꯛꯀ ꯍꯦꯟꯅ ꯅꯨꯡꯁꯤꯕ ꯍꯦꯜꯂꯛꯏ꯫" ꯑꯁꯤ ꯍꯥꯏꯗꯨꯅ ꯂꯦꯝꯕ ꯑꯗꯣ ꯃꯅꯥꯇꯣꯟ ꯑꯗꯨ ꯊꯥꯡꯒꯠꯇꯨꯅ ꯅꯨꯡꯁꯤꯔꯕ ꯂꯩꯅꯝ ꯑꯗꯨꯕꯨ ꯁꯨꯠ ꯁꯨꯠ ꯅꯝꯃꯤ꯫ ꯃꯅꯥꯇꯣꯟ ꯑꯗꯨ ꯁꯥꯡꯅ ꯁꯥꯡꯅ ꯆꯤꯡꯈꯠꯇꯨꯅ ꯍꯧꯖꯤꯛꯇꯤ ꯂꯦꯝꯕ ꯑꯗꯣ ꯋꯥꯈꯜ ꯑꯃꯗ ꯁꯨꯟꯗ꯭ꯔꯪ ꯑꯃꯗ ꯇꯥꯎꯈ꯭ꯔꯦ꯫ ꯑꯐ ꯐꯠꯇ ꯈꯟꯊꯕ ꯇꯧꯈꯤꯗ꯭ꯔꯦ꯫ ꯍꯥꯏꯅꯕ ꯂꯩ, ꯂꯝꯍꯥꯡ ꯅꯠꯇ꯭ꯔꯒꯅ ꯃꯐꯝ ꯑꯃ ꯍꯦꯛꯇꯗ ꯅꯨꯡꯁꯤꯔꯕ ꯃꯅꯝ ꯑꯃ ꯃꯔꯝ ꯂꯩꯇꯅ ꯅꯝꯃꯛꯂꯕꯗꯤ ꯅꯥꯇꯣꯟ ꯑꯗꯨ ꯆꯤꯡꯈꯠꯅ ꯅꯝꯕ ꯐꯠꯇꯦ ꯑꯃꯗꯤ ꯅꯨꯡꯁꯤ ꯍꯥꯏꯕ ꯐꯠꯇꯦ ꯍꯥꯏꯕ ꯑꯗꯣ꯫ ꯑꯗꯨꯕꯨ ꯂꯦꯝꯕꯗꯤ ꯅꯨꯡꯁꯤꯔꯕ ꯃꯅꯝ ꯑꯗꯨꯕꯨ ꯆꯤꯟꯈꯠꯇꯨꯅ ꯅꯝꯂꯨꯕꯅ ꯃꯁꯥ ꯑꯗꯣ ꯇꯥꯔꯪ ꯑꯃꯗ ꯎꯊꯛ ꯑꯗꯨꯗꯒꯤ ꯇꯞꯅ ꯇꯞꯅ ꯃꯣꯡ ꯍꯥꯗꯅ ꯀꯨꯝꯊꯔꯛꯏ꯫ ꯃꯈꯣꯏ ꯇꯔꯨꯛ ꯑꯗꯨꯗꯤ ꯏꯁꯤ ꯁꯤꯊꯈꯩ ꯑꯗꯨꯃꯛ ꯇꯨꯝꯊꯈ꯭ꯔꯦ꯫ ꯃꯅꯝ ꯑꯗꯨꯗꯤ ꯃꯈꯣꯏ ꯑꯇꯩ ꯑꯗꯨꯗꯤ ꯅꯝꯕ ꯅꯠꯇꯦ꯫ ꯍꯧꯖꯤꯛꯇꯤ ꯂꯦꯝꯕ ꯑꯗꯨ ꯎꯊꯛ ꯑꯗꯨꯗꯒꯤ ꯀꯨꯝꯊꯗꯨꯅ ꯃꯐꯝ ꯑꯗꯨꯗꯒꯤ ꯈꯔ ꯆꯠꯊꯣꯛꯂꯒ ꯂꯩꯕ ꯑꯁꯨꯛꯄ ꯃꯣꯡꯁꯣꯡ ꯂꯩꯔꯤꯕ ꯑꯗꯣꯝꯗ ꯆꯪꯈ꯭ꯔꯦ꯫ ꯂꯦꯝꯕ ꯑꯗꯣ ꯇꯞꯅ ꯇꯞꯅ ꯃꯣꯡꯁꯣꯡ ꯑꯗꯨꯗ ꯆꯪꯂꯛꯏ꯫ ꯑꯀꯣꯏꯕ ꯑꯗꯨꯗꯁꯨ ꯎ ꯋꯥ ꯀꯌꯥ ꯑꯃꯅ ꯄꯨꯡꯁꯣꯡ ꯁꯣꯡꯂꯤꯕꯅꯤ꯫ ꯂꯦꯝꯕꯒꯤ ꯃꯃꯤꯠꯇꯗꯤ ꯁꯨꯛꯂꯕ ꯃꯝꯂꯕ ꯃꯐꯝ ꯑꯗꯣ ꯄꯨꯡꯉꯥꯟ ꯉꯥꯟꯅ ꯎꯔꯤ꯫ ꯄꯨꯝꯅꯃꯛ ꯑꯗꯨ ꯀꯥꯎꯈ꯭ꯔꯦ꯫ ꯃꯅꯝ ꯅꯨꯡꯁꯤꯔꯕ ꯂꯩ ꯑꯗꯨꯕꯨ ꯀꯣꯏꯊꯤ ꯊꯤꯔꯛꯄ ꯑꯁꯤꯗ ꯃꯍꯥꯛꯇꯤ ꯂꯨꯞꯈ꯭ꯔꯦ꯫ ꯃꯣꯡꯁꯣꯡ ꯑꯗꯨ ꯍꯦꯛ ꯂꯥꯟꯊꯣꯔꯛꯄꯒ ꯍꯦꯛ ꯌꯦꯡꯕꯗ ꯑꯀꯤꯕ ꯐꯪꯂꯕ ꯃꯅꯥ ꯌꯥꯎꯗ꯭ꯔꯕ ꯎꯖꯥꯎ ꯑꯃꯈꯛ ꯍꯧꯔꯝꯃꯤ꯫ ꯎꯖꯥꯎ ꯑꯗꯨꯒꯤ ꯃꯈꯣꯡ ꯑꯗꯨꯗ ꯃꯨꯁꯤꯟ ꯃꯨꯕ, ꯃꯁꯝꯅ ꯏꯁꯥꯡ ꯁꯥꯡꯕ ꯐꯠꯇ꯭ꯔꯕ ꯊꯋꯥꯏ ꯑꯗꯣ ꯂꯦꯞꯇꯨꯅ ꯂꯦꯝꯕꯗ ꯃꯈꯨꯠ ꯑꯗꯨ ꯈꯠꯇꯨꯅ ꯀꯧꯔꯤ꯫ ꯄꯨꯝꯅꯃꯛ ꯑꯗꯨ ꯂꯦꯝꯕꯒꯤ ꯃꯃꯤꯠꯇꯗꯤ ꯁꯨꯝꯍꯠ ꯅꯤꯡꯉꯥꯏ ꯑꯣꯏꯅ ꯐꯖꯔꯕ ꯁꯛꯑꯣꯡ ꯑꯃꯗ ꯎꯔꯤ꯫ ꯎ ꯑꯗꯨꯁꯨ ꯃꯅꯥ ꯄꯨꯡꯕ ꯂꯩ ꯀꯌꯥ ꯑꯃꯅ ꯐꯨꯒꯥꯏꯅ ꯁꯥꯠꯂꯤ꯫ ꯅꯨꯄꯤ ꯑꯗꯨꯅ ꯃꯁꯛ ꯃꯇꯧ ꯐꯖꯔꯕꯤ, ꯄꯨꯛꯅꯤꯡ ꯁꯨꯝꯍꯠꯄꯤ ꯅꯨꯄꯤ ꯑꯃ ꯑꯣꯏꯅ ꯎꯔꯤ꯫ ꯅꯨꯄꯤ ꯑꯗꯨꯒꯤ ꯃꯈꯨꯠ ꯈꯨꯖꯤꯟ ꯑꯗꯣ ꯏꯁꯥꯡ ꯁꯥꯡꯅ ꯂꯦꯡ ꯂꯦꯡ ꯆꯠꯂꯤ꯫ ꯃꯈꯨꯠ ꯑꯣꯏ ꯑꯗꯨꯗꯅ ꯊꯧꯔꯤ ꯀꯣꯡꯒꯣꯏ ꯑꯃꯁꯨ ꯃꯟꯖꯨꯅꯔꯕ ꯑꯃꯁꯨ ꯄꯥꯏꯔꯤ꯫ ꯂꯦꯝꯕꯒꯤ ꯃꯃꯤꯠꯇꯅ ꯅꯨꯄꯤ ꯑꯗꯨꯅ ꯄꯥꯏꯔꯤꯕ ꯑꯗꯣ ꯀꯨꯟꯗꯣ ꯄꯔꯦꯡ ꯑꯣꯏꯅ ꯎꯔꯤ꯫ ꯂꯦꯝꯕꯗꯤ ꯃꯁꯥ ꯑꯗꯣ ꯑꯐ ꯐꯠꯇ ꯈꯟꯊꯕ ꯇꯧꯗ ꯆꯪꯁꯤꯜꯂꯛꯄꯅ ꯅꯨꯄꯤ ꯑꯗꯨꯒꯤ ꯃꯅꯥꯛ ꯑꯗꯣ ꯌꯧꯁꯤꯜꯂꯛꯏ꯫ ꯅꯨꯄꯤ ꯑꯗꯨꯅ ꯂꯦꯝꯕꯒꯤ ꯉꯛꯁꯝ ꯑꯗꯨꯗ ꯊꯧꯔꯤ ꯀꯣꯡꯒꯣꯏ ꯑꯗꯣ ꯁꯠ ꯂꯥꯎꯅ ꯍꯨꯛꯆꯤꯜꯂꯤ꯫ ꯍꯦꯛ ꯍꯨꯛꯆꯤꯟꯕ ꯂꯣꯏꯕꯒ ꯅꯨꯄꯤ ꯑꯗꯣ ꯍꯧꯔꯤꯕ ꯑꯀꯤꯕ ꯐꯪꯂꯕ ꯎ ꯑꯗꯨꯒꯤ ꯃꯔꯨꯝꯗ ꯆꯦꯟꯁꯤꯟꯈ꯭ꯔꯦ꯫ ꯂꯦꯝꯕꯁꯨ ꯎ ꯃꯈꯣꯡ ꯑꯗꯨ ꯇꯝꯅ ꯆꯪꯁꯤꯜꯂꯛꯏ꯫ ꯂꯦꯝꯕꯅ ꯎꯈꯣꯡ ꯑꯗꯨ ꯍꯦꯛ ꯌꯧꯕꯒ ꯂꯦꯝꯕ ꯑꯗꯣ ꯑꯀꯤꯕ ꯐꯪꯂꯕ ꯎ ꯑꯗꯨꯒꯤ ꯃꯊꯛ ꯑꯗꯨꯗ ꯊꯧꯔꯤ ꯑꯗꯨꯅ ꯂꯥꯈꯠꯈ꯭ꯔꯦ꯫ ꯂꯦꯝꯕꯗꯤ ꯃꯈꯣꯡ ꯑꯗꯣ ꯐꯤꯗ꯭ꯔꯤꯡ ꯐꯤꯗ꯭ꯔꯤꯡ ꯀꯥꯎꯏ꯫ ꯍꯧꯖꯤꯛꯇꯤ ꯂꯦꯝꯕꯒꯤ ꯃꯃꯤꯠ ꯑꯗꯨꯗ ꯑꯁꯦꯡꯕ ꯄꯨꯝꯅꯃꯛ ꯑꯗꯣ ꯂꯣꯏꯅꯃꯛ ꯎꯔꯛꯂꯤ꯫ ꯑꯀꯤꯕ ꯐꯪꯂꯕ ꯊꯋꯥꯏ ꯑꯗꯨꯅ ꯎꯈꯣꯡ ꯑꯗꯨꯗ ꯂꯦꯞꯇꯨꯅ ꯃꯁꯝ ꯃꯅꯥ ꯑꯗꯨ ꯏꯁꯥꯡ ꯁꯥꯡꯅ ꯏꯐꯥ ꯐꯥꯅ ꯂꯦꯝꯕꯅ ꯃꯈꯣꯡ ꯐꯤꯗ꯭ꯔꯤꯡ ꯐꯤꯗ꯭ꯔꯤꯡ ꯀꯥꯎꯔꯤꯕ ꯑꯗꯨ ꯎꯔꯒ ꯅꯤꯡꯕ ꯊꯨꯡꯂꯦ ꯈꯟꯅ ꯍꯔꯥꯎꯔꯤ꯫ ꯊꯋꯥꯏ ꯑꯗꯨꯅ ꯍꯥꯏꯔꯛꯏ, "ꯅꯍꯥꯛꯄꯨ ꯍꯧꯖꯤꯛꯇꯤ ꯀꯅꯥꯅ ꯀꯟꯕꯤꯒꯅꯤ?" ꯑꯁꯤ ꯍꯥꯏꯗꯨꯅ ꯈꯥꯛꯅ ꯈꯥꯛꯅ ꯅꯣꯛꯏ꯫ ꯂꯦꯝꯕꯁꯨ ꯃꯉꯛꯁꯝ ꯂꯥꯛꯁꯤꯜꯂꯤꯕ ꯊꯧꯔꯤ ꯑꯗꯨꯗ ꯃꯈꯨꯠ ꯑꯅꯤ ꯑꯗꯨꯅ ꯀꯟꯅ ꯌꯥꯟꯗꯨꯅ ꯑꯃꯨꯛꯇꯪ ꯑꯍꯧꯕ ꯈꯣꯟꯖꯦꯜ ꯑꯃꯗ ꯂꯥꯎꯔꯛꯏ꯫ ꯑꯗꯨꯒ ꯂꯦꯝꯕ ꯑꯗꯣ ꯃꯈꯥ ꯇꯥꯅ ꯈꯣꯟꯖꯦꯜ ꯊꯣꯛꯈꯤꯗ꯭ꯔꯤ꯫ ꯃꯃꯥꯏ ꯃꯃꯤꯠ ꯑꯗꯣ ꯉꯥꯡꯁꯪ ꯉꯥꯡꯁꯤꯜꯂꯛꯏ, ꯐꯤꯗ꯭ꯔꯤꯡ ꯐꯤꯗ꯭ꯔꯤꯡ ꯀꯥꯎꯏ꯫ ꯊꯋꯥꯏ ꯑꯗꯨꯁꯨ ꯍꯧꯖꯤꯛꯇꯤ ꯃꯐꯝ ꯑꯗꯨꯗꯒꯤ ꯃꯥꯡꯈ꯭ꯔꯦ꯫ ꯂꯥꯏꯕꯛ ꯐꯕꯗꯒꯤ ꯂꯦꯝꯕꯅ ꯂꯥꯎꯈꯤꯕ ꯑꯗꯨ ꯇꯥꯔꯗꯨꯅ ꯃꯈꯣꯏ ꯇꯔꯨꯛ ꯑꯗꯨꯁꯨ ꯃꯤꯀꯞ ꯊꯣꯔꯛꯏ꯫ ꯋꯥꯔꯤ ꯑꯁꯤꯒꯤ 19ꯁꯨꯕ ꯁꯔꯨꯛ ꯃꯇꯥꯡ ꯑꯁꯤ ꯂꯣꯏꯖꯔꯦ꯫ ꯋꯥꯔꯤ ꯑꯁꯤ ꯄꯥꯊꯣꯛꯆꯕ ꯃꯇꯝꯗ ꯁꯣꯏꯈꯤ ꯂꯥꯟꯈꯤꯕ ꯌꯥꯎꯔꯕꯁꯨ ꯃꯌꯥꯝꯅ ꯉꯥꯛꯄꯤꯒꯅꯤ꯫ ꯋꯥꯔꯤ ꯑꯁꯤꯒꯤ ꯃꯈꯥ ꯃꯌꯥꯝ ꯄꯨꯟꯅ ꯉꯥꯏꯃꯤꯟꯅꯔꯁꯤ꯫